ꯀꯨꯀꯤꯅ ꯀꯔꯤꯒꯨꯝꯕ ꯐꯠꯇꯕ ꯇꯧꯔꯛꯂꯒꯗꯤ ꯗꯂꯥꯟꯗꯒꯤ ꯆꯣꯡꯊꯔꯒ ꯁꯤꯔꯁꯤ ꯐꯥꯎ ꯏꯆꯥꯅꯨꯄꯤꯗ ꯍꯥꯏꯈꯤ꯫ ꯍꯛꯊꯦꯡꯅꯕ ꯄꯥꯎꯗꯝ꯫ ꯆꯨꯔꯆꯥꯟꯄꯨꯔ ꯈꯨꯃꯨꯖꯥꯕ ꯃꯤꯇꯩ ꯂꯩꯀꯥꯏꯗꯒꯤ ꯈꯨꯟꯖꯥ ꯑꯃ꯫ ꯃꯃꯥꯡ ꯆꯍꯤꯒꯤ ꯃꯦ 3ꯒꯤ ꯅꯨꯃꯤꯗꯥꯡ ꯋꯥꯏꯔꯝꯗꯒꯤ ꯆꯨꯔꯆꯥꯟꯄꯨꯔꯗ ꯀꯨꯀꯤꯁꯤꯡꯅ ꯃꯤꯇꯩꯁꯤꯡꯒꯤ ꯌꯨꯝ ꯃꯩ ꯊꯥꯕ ꯍꯧꯔꯛꯈꯤ꯫ ꯃꯇꯝ ꯑꯗꯨꯗ ꯏꯆꯥꯁꯤꯡ ꯕꯣꯔꯗꯤꯡꯗ ꯂꯩꯈꯤꯕꯅ ꯃꯔꯝ ꯑꯣꯏꯔꯒ ꯂꯩꯐꯝ ꯈꯪꯈꯤꯗꯦ꯫ ꯑꯗꯨꯕꯨ ꯏꯆꯥꯅꯨꯄꯤ ꯊꯦꯡꯅꯔꯕ ꯃꯇꯨꯡ ꯈꯪꯍꯧꯗꯅ ꯀꯨꯀꯤꯅ ꯀꯔꯤꯒꯨꯝꯕ ꯐꯠꯇꯕ ꯇꯧꯔꯛꯂꯒꯗꯤ ꯗꯂꯥꯟꯗꯒꯤ ꯆꯣꯡꯊꯔꯒ ꯁꯤꯁꯤ ꯍꯥꯏꯅ ꯏꯆꯥꯅꯨꯄꯤꯗ ꯍꯥꯏꯈꯤ꯫ ꯏꯆꯥꯅꯨꯄꯤꯅꯁꯨ "ꯍꯣꯏ ꯌꯥꯏ ꯃꯃꯥ, ꯁꯤꯁꯤ" ꯍꯥꯏꯅ ꯈꯨꯝꯂꯛꯈꯤꯕ ꯑꯗꯨ ꯉꯁꯤ ꯐꯥꯎꯕ ꯅꯥꯀꯣꯡꯗ ꯁꯤꯡꯖꯥ ꯌꯩꯗꯨꯅ ꯂꯩꯔꯤ ꯍꯥꯏꯅ ꯆꯨꯔꯆꯥꯟꯄꯨꯔ ꯈꯨꯃꯨꯖꯥꯕ ꯃꯩꯇꯩ ꯂꯩꯀꯥꯏꯗꯒꯤ ꯂꯥꯟꯖꯦꯜꯂꯛꯈꯤꯕꯤ ꯌꯨꯝꯈꯥꯏꯕꯝ ꯇꯃꯨꯕꯤꯅ ꯊꯃꯣꯏ ꯁꯣꯛꯅ ꯃꯃꯤꯠꯇꯒꯤ ꯄꯤꯔꯥꯡ ꯆꯤꯟꯊꯅ ꯄꯥꯎꯗꯝꯂꯛꯈꯤ꯫ ꯄꯥꯎꯆꯦ ꯑꯁꯤꯗ ꯌꯨꯝꯈꯥꯏꯕꯝ ꯇꯃꯨꯕꯤꯅ ꯐꯣꯡꯗꯣꯔꯛꯈꯤꯕꯗ, ꯆꯨꯔꯆꯥꯟꯄꯨꯔꯗ ꯂꯩꯕ ꯁ꯭ꯀꯨꯜꯒꯤ ꯕꯣꯔꯗꯤꯡ ꯑꯃꯗ ꯏꯆꯥꯅꯨꯄꯤ ꯂꯩꯕꯅꯤ꯫ ꯈꯨꯃꯨꯖꯥꯝꯕ ꯂꯩꯀꯥꯏꯗꯤ ꯃꯦ 3ꯒꯤ ꯅꯨꯃꯤꯠ ꯍꯦꯛ ꯇꯥꯔꯛꯄꯗꯒꯤ ꯀꯨꯀꯤꯁꯤꯡꯅ ꯃꯩ ꯊꯥꯕ ꯍꯧꯔꯛꯂꯦ꯫ ꯅꯨꯃꯤꯗꯥꯡ ꯋꯥꯏꯔꯝꯗ ꯏꯆꯥꯅꯨꯄꯤꯗꯨꯅ ꯂꯩꯕ ꯕꯣꯔꯗꯤꯡꯗꯨꯒꯤ ꯃꯤꯑꯣꯏ ꯑꯃꯗ ꯐꯣꯟ ꯇꯧꯗꯨꯅ ꯏꯆꯥ ꯂꯧꯊꯣꯛꯀꯦ ꯍꯥꯏꯔꯨꯕꯗ, ꯏꯇꯩꯃ ꯌꯥꯅꯤ ꯍꯥꯏꯅ ꯈꯨꯝꯂꯛꯈꯤ꯫ ꯕꯣꯔꯗꯤꯡꯗꯨ ꯃꯤꯇꯩꯒꯤꯅꯤ, ꯃꯤꯇꯩꯅ ꯆꯂꯥꯏꯕꯅꯤ꯫ ꯑꯗꯨꯝ ꯑꯣꯏꯅꯃꯛ ꯕꯣꯔꯗꯤꯡ ꯃꯅꯥꯛꯀꯤ ꯌꯨꯝꯗ ꯍꯥꯟꯅ ꯃꯩ ꯊꯥꯕ ꯍꯧꯔꯛꯈꯤꯕꯅꯤ꯫ ꯃꯗꯨꯗ ꯏꯆꯥꯗꯨ ꯁꯤꯔꯝꯂꯒꯅꯤ ꯍꯥꯏꯕꯒꯤ ꯋꯥꯈꯜꯗ ꯀꯔꯤꯃꯠꯇ ꯇꯧꯕ ꯉꯝꯈꯤꯗꯦ, ꯋꯥꯈꯜ ꯊꯣꯛꯈꯤꯗꯦ꯫ ꯑꯗꯨꯕꯨ ꯃꯩ ꯊꯥꯔꯛꯂꯕꯅꯤꯅ ꯑꯩꯈꯣꯏ ꯊꯋꯥꯏ ꯍꯤꯡꯅꯕ ꯌꯨꯝ ꯁꯣ ꯐꯥꯎꯕ ꯂꯣꯟꯕ ꯉꯝꯗꯅ ꯆꯦꯜꯂꯛꯈꯤꯕꯅꯤ꯫ ꯑꯩꯒꯤ ꯏꯆꯥꯅꯨꯄꯥ ꯑꯃꯒ ꯅꯨꯄꯤ ꯑꯃꯒꯅꯤ꯫ ꯏꯆꯥꯅꯨꯄꯥꯅ "ꯏꯃꯥ ꯂꯥꯛꯑꯣ, ꯂꯥꯛꯑꯣ" ꯍꯥꯏꯗꯨꯅ ꯆꯤꯡꯉꯤ, ꯑꯗꯨꯕꯨ ꯏꯆꯥꯅꯨꯄꯤꯗꯨ ꯌꯥꯎꯗꯕꯅꯤꯅ ꯆꯦꯟꯕ ꯉꯝꯗ꯭ꯔꯦ꯫ ꯆꯦꯟꯕ ꯉꯝꯗ꯭ꯔꯦ ꯍꯥꯏꯗꯨꯅ ꯆꯦꯟꯗꯕꯗꯤ ꯌꯥꯗ꯭ꯔꯦ꯫ ꯃꯈꯣꯏꯅ ꯄꯦꯇ꯭ꯔꯣꯜ ꯕꯣꯝ ꯂꯪꯁꯤꯜꯂꯒ ꯃꯩ ꯊꯥꯔꯛꯂꯕꯅꯤꯅ ꯑꯩꯈꯣꯏꯒꯤ ꯌꯨꯝꯒꯤ ꯃꯅꯥꯛ ꯅꯛꯄꯗ ꯂꯩꯕ ꯕꯤꯜꯗꯤꯡ ꯃꯊꯣꯜ ꯁꯥꯕ ꯌꯨꯝꯗꯨꯗ ꯆꯦꯟꯁꯤꯟꯈꯤ꯫ ꯑꯩꯈꯣꯏꯅ ꯆꯦꯟꯁꯤꯜꯂꯤꯕ ꯌꯨꯝꯗꯨꯗꯤ ꯌꯣꯠꯀꯤ ꯒꯦꯠ ꯄꯥꯟꯕꯅ ꯈꯔꯗꯤ ꯐꯩ ꯍꯥꯏꯗꯨꯅ ꯆꯦꯟꯁꯤꯟꯕꯅꯤ꯫ ꯑꯗꯨꯕꯨ ꯕꯣꯔꯗꯤꯡꯗ ꯂꯩꯕ ꯏꯆꯥꯅꯨꯄꯤꯒꯤ ꯃꯄꯥꯎ ꯇꯥꯕꯗꯤ ꯐꯪꯈꯤꯗꯦ꯫ ꯑꯍꯤꯡꯗꯨꯃ ꯀꯞꯅ ꯀꯞꯅ ꯏꯆꯥꯗꯨꯒꯤ ꯋꯥꯈꯜꯗ ꯇꯨꯝꯗꯅ ꯂꯦꯟꯈꯤ꯫ ꯃꯈꯥ ꯇꯥꯕ ꯄꯥꯎꯗꯝꯒꯤꯗꯃꯛ ꯍꯌꯦꯡ ꯃꯊꯪꯒꯤ ꯆꯦꯐꯣꯡ ꯉꯥꯏꯃꯤꯟꯅꯔꯁꯤ꯫ ꯉꯁꯤ ꯖꯅꯋꯥꯔꯤ 6, 2024, ꯃꯅꯤꯄꯨꯔ ꯄ꯭ꯔꯦꯁ ꯀ꯭ꯂꯕ ꯐꯥꯎꯟꯗꯦꯁꯟ ꯗꯦꯒꯤ ꯄ꯭ꯔꯦꯁ ꯁꯨꯇꯤ ꯑꯣꯏꯕꯅ ꯖꯅꯋꯥꯔꯤ 7ꯇ ꯄꯥꯎꯆꯦ ꯑꯁꯤ ꯄꯨꯊꯣꯛꯆꯔꯣꯏ꯫